ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 12 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ ꯅꯣꯡ ꯅꯤꯅꯤꯗꯤ ꯍꯧꯖꯤꯟꯈ꯭ꯔꯤ ꯑꯍꯤꯡ ꯑꯃꯗ ꯃꯤꯁꯤ ꯆꯥꯗꯅ ꯁꯤꯔꯝꯕꯒꯤ ꯋꯥꯐꯝ ꯑꯃꯅ ꯈꯨꯜ ꯑꯗꯨ ꯄꯨꯡꯅꯤꯡ ꯅꯤꯡꯈꯤ ꯂꯪꯂꯥ ꯂꯪꯖꯤꯟ ꯊꯤꯕ ꯐꯪꯈꯤꯗꯦ ꯃꯗꯨꯗꯒꯤ ꯂꯩꯀꯥꯏ ꯃꯤꯌꯥꯝ ꯑꯗꯨ ꯈꯔ ꯈꯖꯤꯛ ꯆꯦꯛꯁꯤꯟꯅꯈ꯭ꯔꯤ ꯅꯨꯃꯤꯗꯥꯡꯒꯤ ꯃꯇꯝꯅꯤ ꯅꯣꯡꯁꯨ ꯈꯔ ꯃꯪꯂꯤ ꯂꯩꯆꯤꯜ ꯅꯣꯡꯐꯥꯏ ꯑꯗꯨ ꯏꯃꯨ ꯃꯨꯁꯤꯜ ꯅꯣꯡ ꯆꯦꯜꯂꯤ ꯅꯨꯃꯤꯠ ꯑꯗꯨꯃꯗꯤ ꯂꯩꯃꯨꯕꯤ ꯑꯌꯤꯡꯕꯤ ꯑꯅꯤ ꯑꯗꯨ ꯑꯍꯤꯡ ꯂꯦꯛꯃꯤꯟꯅꯅꯕ ꯋꯥ ꯍꯥꯏꯅꯈ꯭ꯔꯕꯅꯤ ꯂꯦꯛꯀꯗꯧꯔꯤꯕꯒꯤ ꯃꯔꯝ ꯑꯁꯤꯅ ꯅꯨꯃꯤꯠ ꯑꯁꯤꯗ ꯃꯈꯣꯏꯅ ꯀꯔꯤꯒꯨꯝꯕ ꯊꯕꯛ ꯑꯃꯗꯤ ꯄꯥꯡꯒꯗꯧꯔꯤ ꯁꯦꯝ ꯁꯥꯕ ꯂꯣꯏꯔꯤ ꯈꯔ ꯊꯦꯡꯂꯛꯄ ꯃꯇꯝ ꯉꯥꯏꯔꯤ ꯑꯌꯤꯡꯕꯤꯅ ꯅꯊꯟꯅꯇ ꯆꯠꯄ ꯑꯗꯨꯃꯛ ꯌꯥꯒꯗꯧꯔꯤꯕ꯭ꯔꯣ ꯅꯪꯕꯣ ꯅꯠꯇ꯭ꯔꯒꯅ ꯑꯩꯁꯨ ꯄꯨꯟꯅ ꯌꯥꯎ ꯍꯥꯏꯕ꯭ꯔꯣ ꯂꯩꯃꯨꯕꯤꯅ ꯏꯆꯦ ꯅꯅꯥꯎ ꯏꯊꯟꯇ ꯑꯗꯨꯝ ꯆꯠꯆꯒꯦ ꯃꯤ ꯌꯥꯝꯃꯒ ꯈꯨꯜꯂꯧ ꯄꯥꯜꯂꯧꯅꯅꯕꯅꯤ ꯃꯗꯨꯅ ꯍꯦꯟꯅ ꯈꯨꯗꯣꯡ ꯆꯥꯗꯕ ꯑꯣꯏꯕꯁꯨ ꯌꯥꯏ ꯏꯊꯟꯇ ꯆꯠꯂꯕꯗꯤ ꯄꯣꯠꯁꯛ ꯑꯗꯨꯕꯨ ꯂꯧꯔꯒ ꯐꯠ ꯍꯦꯛꯇ ꯂꯥꯛꯄ ꯌꯥꯏꯗꯅ ꯏꯆꯦꯅ ꯌꯨꯝꯁꯤꯗ ꯂꯦꯡꯗꯅ ꯑꯗꯨꯃꯛ ꯂꯩꯕꯤꯔꯝꯃꯨ ꯑꯩꯅ ꯍꯜꯂꯛꯄ ꯉꯥꯏꯔꯝꯃꯨ ꯑꯌꯤꯡꯕꯤꯅ ꯐꯤꯌꯣꯝ ꯃꯆꯥ ꯑꯃ ꯃꯈꯨꯠꯇ ꯄꯥꯏ ꯂꯩꯃꯨꯕꯤꯗ ꯄꯤ ꯁꯤ ꯐꯤꯌꯣꯝ ꯑꯁꯤ ꯐꯤꯖꯤꯗ ꯌꯦꯞꯁꯤꯟꯈꯣ ꯑꯃꯝꯕ ꯃꯔꯛꯇ ꯄꯥꯡꯒꯗꯧꯔꯤꯕ ꯊꯕꯛꯅꯤꯅ ꯂꯥꯏ ꯇꯤꯟ ꯑꯣꯛꯅꯕꯁꯨ ꯌꯥꯏ ꯃꯁꯤ ꯄꯨꯁꯤꯟꯈꯤꯕꯅ ꯐꯒꯅꯤ ꯏꯆꯦꯅ ꯃꯩꯇꯥꯜ ꯅꯨꯡꯕꯤ ꯍꯥꯞꯂꯒ ꯁꯦꯠꯅ ꯌꯣꯝꯂꯕꯅꯤ ꯂꯩꯃꯨꯕꯤꯅ ꯏꯔꯥꯏ ꯂꯥꯏꯅ ꯈꯨꯝꯂꯛꯂꯝꯃꯤ ꯅꯅꯥꯎꯗꯕꯨ ꯀꯔꯝꯕ ꯃꯈꯜꯒꯤ ꯂꯥꯏꯅ ꯍꯦꯟꯖꯤꯟꯕ ꯉꯝꯒꯗꯧꯔꯤꯕꯅꯣ ꯄꯨꯗ꯭ꯔꯕꯁꯨ ꯌꯥꯅꯤ ꯀꯩꯁꯨ ꯇꯧꯔꯣꯏ ꯑꯌꯤꯡꯕꯤꯅ ꯍꯩ ꯁꯣꯏꯔꯕꯗꯤ ꯏꯍꯦ ꯍꯥꯏꯔꯒ ꯃꯥꯡꯖꯗꯣꯏꯁꯤ ꯅꯪ ꯈꯛꯇꯅꯤꯅꯦ ꯑꯗꯨꯒꯤꯁꯨ ꯃꯊꯛꯇ ꯉꯔꯥꯡ ꯅꯍꯥꯟ ꯑꯍꯤꯡꯗ ꯊꯣꯛꯏ ꯍꯥꯏꯅꯔꯤꯕ ꯊꯧꯗꯣꯛ ꯃꯤꯌꯥꯝꯅ ꯅꯤꯟꯐꯨ ꯉꯥꯡꯅꯔꯤꯕꯗꯣ ꯅꯪꯁꯨ ꯇꯥꯔꯤꯕ ꯅꯠꯇ꯭ꯔꯣ ꯂꯩꯃꯨꯕꯤꯅ ꯑꯣ ꯐꯤꯕꯝ ꯆꯥꯗꯅ ꯁꯤꯔꯝꯃꯤ ꯍꯥꯏꯕꯗꯨꯔꯣ ꯃꯗꯨ ꯑꯩꯅ ꯇꯥꯕꯗꯗꯤ ꯅꯨꯃꯤꯗꯥꯡ ꯑꯊꯦꯡꯕꯗ ꯃꯌꯨ ꯄꯤꯛ ꯊꯟꯅ ꯉꯥꯎꯔꯒ ꯃꯌꯨꯝ ꯍꯜꯂꯛꯄꯗ ꯈꯣꯡꯕꯥꯜꯗ ꯇꯥꯁꯤꯜꯂꯒ ꯁꯤꯕꯅꯤ ꯍꯥꯏꯅ ꯇꯥꯏꯅꯦ ꯑꯌꯤꯡꯕꯤꯅ ꯅꯪ ꯑꯃꯀꯣ ꯀꯔꯝ ꯉꯥꯡꯅꯅꯤ ꯈꯪꯗ꯭ꯔꯦ ꯅꯪꯒꯤ ꯑꯩꯈꯣꯏꯅ ꯍꯥꯏꯕ ꯋꯥꯁꯤꯗ ꯍꯤꯛꯇꯣꯛꯄ ꯁꯤꯃꯗꯤꯀꯣ ꯈꯪꯗ꯭ꯔꯦ ꯑꯩ ꯂꯩꯃꯨꯕꯤꯅ ꯏꯆꯦ ꯀꯩꯒꯨꯝꯕ ꯋꯥꯐꯝ ꯑꯗꯨꯅ ꯑꯁꯦꯡꯕ ꯑꯣꯏꯔꯕꯗꯤ ꯌꯥꯝꯅ ꯐꯩ ꯍꯥꯏꯔꯤꯕꯅꯤꯅꯦ ꯑꯃꯨꯛꯇꯪ ꯊꯦꯡꯅꯒꯦ ꯈꯜꯂꯤꯕꯅꯤ ꯊꯦꯡꯕꯨ ꯊꯦꯡꯅꯔꯕꯗꯤ ꯃꯉꯣꯟꯗꯒꯤꯁꯨ ꯃꯌꯥꯏ ꯈꯔ ꯂꯧꯍꯧꯅꯤꯗꯅ ꯑꯌꯤꯡꯕꯤꯅ ꯁꯤ ꯅꯪꯒ ꯉꯥꯡꯅꯕ ꯉꯝꯖꯄꯣꯠꯇꯤ ꯑꯩ ꯃꯇꯝ ꯑꯁꯤ ꯆꯞ ꯆꯥꯔꯤ ꯊꯨꯅ ꯆꯠꯂꯣ ꯅꯪꯁꯨ ꯐꯖꯅ ꯏꯟꯊꯤꯅ ꯇꯧꯀꯣ ꯅꯪ ꯂꯥꯛꯄ ꯑꯩ ꯉꯥꯏꯔꯝꯒꯦ ꯃꯁꯦꯅ ꯄꯤꯕ ꯐꯤꯌꯣꯝꯗꯣ ꯄꯨꯗꯦ ꯑꯗꯨꯃꯛ ꯊꯝꯂꯝꯃꯤ ꯃꯈꯣꯏ ꯑꯍꯨꯝꯅ ꯍꯥꯟꯅ ꯌꯥꯠꯈꯤꯕ ꯄꯣꯔꯝ ꯑꯗꯨꯒꯤ ꯃꯇꯨꯡ ꯏꯟꯅ ꯂꯩꯃꯨꯕꯤꯗꯣ ꯑꯍꯤꯡꯒꯤ ꯑꯊꯦꯡꯕ ꯃꯔꯛ ꯑꯗꯨꯗ ꯃꯌꯨꯝꯗꯒꯤ ꯃꯈꯣꯡ ꯊꯥꯡꯗꯣꯔꯛꯏ ꯈꯥ ꯄꯥꯡꯅ ꯍꯥꯏꯊꯔꯛꯏ ꯏꯊꯤꯡ ꯇꯝꯅ ꯂꯥꯛꯏ ꯂꯩꯔꯛ ꯀꯣꯟꯁꯥꯡꯗ ꯐꯥꯎꯗꯨꯅ ꯂꯥꯛꯏ ꯃꯀꯣꯛ ꯑꯗꯨꯁꯨ ꯏꯜꯂꯤꯕ ꯐꯤ ꯑꯗꯨꯅ ꯈꯨꯝꯖꯤꯜꯂꯤ ꯑꯗꯨꯒ ꯐꯤꯒꯤ ꯃꯁꯤ ꯑꯗꯨꯗꯅ ꯃꯈꯨꯠ ꯑꯗꯨꯅ ꯄꯥꯏ ꯌꯨꯝꯂꯛꯇ ꯂꯣꯏꯕ ꯇꯥꯎꯕ ꯍꯨꯏꯁꯤꯡꯅ ꯑꯐꯤꯡ ꯑꯐꯩ ꯑꯣꯏꯅ ꯍꯧꯅ ꯀꯟꯅ ꯈꯣꯡꯏ ꯂꯩꯃꯨꯕꯤ ꯃꯥꯅꯗꯤ ꯇꯥꯎꯕꯁꯤꯡꯅ ꯈꯣꯡꯂꯤꯕꯗꯣ ꯃꯉꯣꯟꯗ ꯑꯣꯏꯔꯕꯣꯏ ꯈꯜꯂꯤ ꯀꯔꯤꯁꯨ ꯅꯥꯁꯨꯝꯂꯨꯗ ꯃꯈꯣꯡ ꯑꯗꯣ ꯀꯟꯅ ꯒꯝ ꯊꯥꯡꯗꯨꯅ ꯆꯠꯂꯤ ꯃꯍꯥꯛꯅ ꯆꯠꯂꯤꯕ ꯂꯝꯕꯦꯜ ꯑꯁꯤꯃꯛꯇꯗꯁꯨ ꯌꯥꯡ ꯊꯧꯕꯗꯣ ꯋꯥꯡꯊ꯭ꯔꯪ ꯋꯥꯡꯅ ꯐꯟ ꯆꯣꯡꯗꯨꯅ ꯆꯠꯂꯤꯕꯅꯤ ꯑꯗꯨꯕꯨ ꯑꯃꯝꯕ ꯃꯔꯛ ꯑꯣꯏꯕꯅ ꯂꯩꯃꯨꯕꯤꯅ ꯃꯗꯨꯃꯗꯤ ꯎꯔꯨꯗ꯭ꯔꯤ ꯌꯥꯡ ꯊꯧꯕꯗꯨꯅ ꯂꯥꯛꯂꯤꯕꯗꯨꯁꯨ ꯀꯨꯃꯥꯝ ꯇꯝꯅꯅꯤ ꯍꯧꯖꯤꯛꯇꯤ ꯃꯇꯤꯛ ꯃꯌꯥꯏ ꯂꯩꯔꯕ ꯌꯥꯡ ꯊꯧꯕ ꯑꯃ ꯑꯣꯏꯕꯅ ꯃꯔꯝ ꯑꯣꯏꯔꯒ ꯅꯨꯃꯤꯠ ꯈꯔꯅꯤꯒꯤ ꯃꯅꯨꯡ ꯑꯁꯤꯗ ꯃꯍꯥꯛꯅ ꯍꯤꯡꯂꯤꯉꯩ ꯃꯇꯝꯗ ꯊꯋꯥꯏꯅ ꯁꯦꯠꯅ ꯈꯣꯏꯗꯥꯈꯤꯕ
ꯐꯪꯅꯕ ꯀꯌꯥꯔꯛ ꯍꯣꯠꯅꯈꯤꯕꯗꯨꯕꯨ ꯐꯪꯕꯗꯤ ꯉꯝꯈꯤꯗꯕ ꯈꯩꯅ ꯌꯥꯡꯀꯣꯛ ꯑꯗꯨꯕꯨ ꯃꯅꯝ ꯁꯨꯠ ꯁꯨꯠ ꯅꯝꯗꯨꯅ ꯈꯣꯡꯒꯨꯜ ꯂꯤꯔꯛꯈꯤꯕꯅꯤ. ꯁꯤꯡꯗ ꯂꯝꯍꯥꯡꯗ ꯇꯨꯔꯦꯜꯗ ꯏꯄꯥꯛꯇ kaya ꯊꯤꯔꯕ ꯃꯇꯨꯡ ꯀꯣꯟꯅ ꯊꯪꯗ ꯀꯨꯃꯥꯝ ꯌꯨꯝꯖꯥꯎꯅꯨꯡꯗ ꯂꯩꯔꯤꯕꯗꯣ ꯃꯅꯝꯗ ꯈꯪꯂꯛꯈꯤ. ꯃꯗꯨꯕꯨ ꯃꯈꯨꯠ ꯆꯜꯂꯕꯗꯤ ꯍꯥꯏꯗꯨꯅ ꯃꯍꯥꯛꯁꯨ ꯀꯨꯃꯥꯝ ꯇꯝꯅ ꯂꯥꯛꯂꯤꯕꯅꯤ. ꯍꯤꯌꯥꯡ ꯑꯊꯧꯕꯗꯣ ꯑꯁꯨꯝ ꯂꯥꯛꯄꯅ ꯀꯨꯃꯥꯝ ꯊꯣꯡꯒꯥꯜ ꯌꯧꯗꯨꯅ ꯀꯣꯟꯊꯣꯡ ꯃꯄꯥꯗꯨꯗ ꯂꯦꯞꯇꯨꯅ ꯂꯩꯈ꯭ꯔꯦ. ꯑꯁꯣꯝꯗꯅ ꯂꯩꯃꯨꯕꯤ ꯑꯗꯨꯁꯨ ꯑꯃꯝꯕ ꯃꯔꯛ ꯑꯗꯨꯗ ꯃꯩꯔꯤꯁꯨ ꯑꯃꯠꯇ ꯌꯥꯎꯗꯦ. ꯎꯕꯣꯏ ꯎꯗꯕꯣꯏ ꯑꯁꯨꯝ ꯂꯥꯛꯏ. ꯁꯨꯝ ꯂꯥꯛꯄꯅ ꯏꯊꯤꯡ ꯂꯝꯕꯦꯜ ꯌꯧꯔꯦ. ꯅꯥꯛ ꯑꯅꯤꯗꯅ ꯂꯣꯛꯇꯥꯛ ꯏꯁꯥꯏ ꯂꯩꯈ꯭ꯔꯦ. ꯂꯝꯕꯤꯒꯤ ꯃꯇꯥꯏ ꯑꯣꯏꯔꯞꯅꯅꯤ ꯃꯍꯥꯛꯅ ꯆꯠꯂꯤꯕꯗꯣ. ꯃꯍꯥꯛꯅ ꯃꯌꯨꯝꯗꯒꯤ ꯑꯗꯨ ꯇꯝꯅ ꯂꯥꯛꯄꯗ ꯂꯝꯈꯥꯡꯗ ꯇꯥꯏꯕꯪ ꯀꯅꯥꯃꯇ ꯊꯦꯡꯅꯔꯛꯇꯦ. ꯍꯧꯖꯤꯛꯇꯤ ꯀꯕꯣꯛꯂꯩꯒꯤ ꯃꯌꯨꯝꯒꯤ ꯀꯣꯟꯊꯣꯡ ꯃꯄꯥꯗꯣ ꯌꯧꯁꯤꯜꯂꯛꯂꯤ. ꯃꯃꯤꯠ ꯑꯗꯨꯅ ꯀꯣꯟꯊꯣꯡ ꯃꯄꯥꯗꯨꯗ ꯌꯦꯡꯉꯤ. ꯃꯇꯥꯡ ꯇꯟꯖꯥꯗꯨꯗ ꯃꯪꯂꯝꯕ ꯅꯣꯡ ꯃꯄꯩ ꯑꯗꯣ ꯇꯥꯔꯛꯀꯗꯕꯒꯤ ꯃꯑꯣꯡꯒꯨꯝꯅ ꯅꯣꯡꯊꯥꯡ ꯑꯣꯏꯅ ꯑꯃꯨꯛꯇꯪ ꯊꯛ ꯂꯥꯎꯅ ꯈꯥꯛꯈꯤ. ꯅꯣꯡꯊꯥꯡ ꯈꯥꯛꯄꯒꯤ ꯃꯉꯥꯜꯗꯨꯗ ꯂꯩꯃꯨꯕꯤ ꯃꯃꯤꯠ ꯑꯗꯨꯅ ꯀꯣꯟꯊꯣꯡ ꯃꯃꯥꯡꯗ ꯂꯦꯞꯂꯤꯕ ꯃꯤ ꯑꯗꯨꯕꯨ ꯍꯦꯛ ꯎꯔꯨꯔꯦ. ꯀꯅꯥꯅꯣ ꯀꯣꯟꯊꯣꯡ ꯃꯃꯥꯡ ꯑꯁꯤꯗ ꯂꯦꯞꯂꯤꯕꯁꯤꯗꯤ? ꯍꯩꯁ, ꯃꯁꯤꯕꯨ ꯇꯥꯏꯕꯪ ꯃꯤ ꯑꯣꯏꯒꯗ꯭ꯔꯥ? ꯅꯥꯔꯛ ꯑꯗꯣꯝꯗ ꯈꯖꯤꯛ ꯆꯪꯁꯤꯟꯖꯩ. ꯂꯨꯝꯗꯨꯅ ꯂꯩꯕ ꯃꯇꯧ ꯑꯃꯒꯨꯝ ꯂꯩꯈ꯭ꯔꯦ. ꯃꯃꯤꯠ ꯑꯗꯨꯅ ꯃꯨꯟꯅ ꯌꯦꯡꯉꯤ. ꯑꯃꯝꯕ ꯃꯔꯛ ꯑꯣꯏꯔꯕꯁꯨ ꯃꯨꯟꯅ ꯌꯦꯡꯉ ꯃꯤꯠꯌꯦꯡ ꯑꯗꯨꯅ ꯁꯛꯇꯝ ꯑꯗꯨ ꯃꯨꯅ ꯃꯝꯅ ꯈꯖꯤꯛꯇꯤ ꯎꯔꯨꯔꯤ. ꯉꯥꯏꯍꯥꯛꯇꯤ ꯅꯥꯔꯛꯇꯨꯗ ꯄꯟꯗꯨꯅ ꯀꯅꯥꯅꯣ ꯍꯥꯏꯗꯨꯅ ꯌꯦꯡꯉꯤ. ꯅꯨꯃꯤꯗꯥꯡꯁꯤꯗ ꯍꯨꯔꯥꯟꯕꯕꯨ ꯂꯥꯛꯂꯤꯕ꯭ꯔꯥ ꯃꯍꯥꯛꯀꯤ ꯑꯁꯤꯕꯣ? ꯅꯠꯇ꯭ꯔꯒꯅ ꯌꯨꯝ ꯑꯁꯤꯒꯤ ꯃꯅꯨꯡꯗ ꯂꯩꯔꯤꯕ ꯌꯥꯡꯀꯣꯛ ꯑꯁꯤꯒꯤ ꯂꯪꯂꯥ ꯈꯪꯂꯗꯨꯅ ꯃꯁꯤꯕꯨ ꯂꯧꯅꯕ ꯍꯨꯔꯥꯟꯅꯕ ꯂꯥꯛꯂꯤꯕ ꯖꯥꯠꯂꯥ? ꯃꯁꯤ ꯈꯟꯗꯨꯅ ꯂꯩꯃꯨꯕꯤ ꯑꯗꯣ ꯄꯥꯈꯠꯆꯔꯝꯃꯤ. ꯉꯥꯏꯍꯥꯛꯇꯤ ꯂꯨꯝꯗꯨꯅ ꯌꯦꯡꯂꯤ. ꯑꯗꯨꯕꯨ ꯍꯤꯌꯥꯡ ꯑꯊꯧꯕꯗꯣ ꯃꯐꯝ ꯑꯗꯨꯃꯛꯇꯗ ꯀꯣꯟꯊꯣꯡ ꯃꯄꯥꯗꯨꯗ ꯑꯗꯨꯃꯛ ꯂꯩꯈ꯭ꯔꯦ. ꯃꯍꯥꯛꯅ ꯂꯩꯈꯤꯕꯅ ꯃꯔꯝ ꯑꯣꯏꯔꯒ ꯂꯩꯃꯨꯕꯤ ꯆꯪꯁꯤꯟꯕ ꯉꯝꯗ꯭ꯔꯤ. ꯆꯠꯈꯤꯒꯗ꯭ꯔꯥ ꯈꯟꯗꯨꯅ ꯉꯥꯏꯔꯤ. ꯑꯗꯨꯕꯨ ꯆꯠꯄ ꯀꯧꯕ ꯂꯩꯇ꯭ꯔꯤ. ꯃꯍꯥꯛꯀꯤ ꯋꯥꯈꯜꯗꯗꯤ ꯃꯍꯥꯛꯅ ꯎꯔꯤꯕꯗꯣ ꯃꯤꯅꯤ, ꯍꯨꯔꯥꯟꯕꯅꯤ ꯍꯥꯏꯗꯨꯅ ꯈꯜꯂꯤ. ꯉꯥꯏꯕ ꯌꯥꯕ ꯉꯥꯏꯔꯤ. ꯑꯗꯨꯕꯨ ꯀꯥꯟꯅꯗ꯭ꯔꯤ. ꯃꯍꯥꯛꯅ ꯈꯜꯂꯤꯕꯗꯨꯒ ꯂꯣꯏꯅ ꯇꯥꯏꯌꯣꯟꯅꯔꯤ. ꯃꯍꯥꯛꯅ ꯃꯛ ꯆꯪꯁꯤꯜꯂꯨꯕ ꯉꯝꯗ ꯑꯗꯨꯃꯛ ꯃꯌꯨꯝꯗ ꯍꯜꯂꯛꯂꯤ. ꯑꯣꯟꯊꯣꯛꯅ ꯅꯤꯡꯉꯝꯗꯅ ꯃꯌꯨꯝꯗ ꯍꯜꯂꯛꯈꯤꯕꯅꯤ. ꯃꯌꯨꯝ ꯌꯧꯈꯤꯕ ꯈꯪꯍꯧꯗꯦ. ꯃꯌꯨꯝ ꯑꯗꯨ ꯌꯧꯔꯕ ꯀꯥꯟꯗ ꯃꯃꯥꯡ ꯊꯣꯡ ꯑꯗꯨ ꯃꯈꯨꯠꯅ ꯅꯝꯗꯨꯅ ꯍꯥꯡꯗꯣꯛꯏ. ꯑꯍꯤꯡꯃꯤꯅ ꯊꯣꯡ ꯑꯗꯨ ꯂꯣꯜꯂꯝꯗꯦ. ꯂꯩꯃꯨꯕꯤꯕꯨ ꯉꯥꯏꯔꯤꯕꯅꯤ ꯍꯥꯏꯗꯅ ꯐꯃꯨꯡꯗ ꯉꯥꯏꯔꯝꯕꯗꯒꯤ ꯃꯍꯥꯛꯇꯤ ꯑꯁꯨꯃꯛ ꯇꯨꯝꯊꯈ꯭ꯔꯕꯅꯤ. ꯂꯩꯃꯨꯕꯤꯁꯨ ꯃꯁꯤꯕꯨ ꯍꯧꯗꯣꯛꯂꯔꯣꯏꯒꯦ ꯈꯟ ꯃꯥꯒꯤ ꯀꯥꯗ ꯆꯪꯗꯨꯅ ꯑꯗꯨꯃꯛ ꯐꯃꯨꯡ ꯀꯥꯈꯠꯈ꯭ꯔꯦ. ꯂꯝꯂꯦꯟ ꯈꯣꯏꯔꯦꯟ ꯇꯥꯛꯅꯤ ꯍꯦꯃꯥꯝ ꯕꯣꯔꯁꯤꯡꯒꯤ ꯈꯥꯡꯄꯣꯛꯅꯤ. ꯂꯣ ꯈꯨꯂꯥꯏ ꯇꯧꯗꯨꯅ ꯕꯣꯔꯁꯤꯡ ꯑꯗꯣ ꯂꯥꯏꯍꯧ ꯍꯧꯔꯤ. ꯉꯔꯥꯡꯒꯤ ꯅꯨꯃꯤꯠꯇꯒꯤꯅꯤ ꯃꯁꯨ ꯆꯤꯡꯂꯦꯝꯕꯅ ꯅꯨꯃꯤꯗꯥꯡꯗ ꯅꯣꯡꯃꯪꯈꯥ ꯃꯅꯥ ꯐꯨꯠꯇꯨꯅ ꯍꯤꯒꯥꯏ ꯌꯩꯗꯨꯅ ꯂꯩꯀꯠꯅꯩ. ꯑꯌꯨꯛꯁꯤꯗꯗꯤ ꯃꯅꯤꯜ ꯈꯔ ꯍꯟꯕꯒꯨꯝ ꯇꯧꯔꯤ. ꯕꯣꯔꯁꯤꯡꯅ ꯃꯆꯤꯜꯗ ꯁꯣꯜꯂꯤ. ꯏꯁꯨ ꯆꯤꯡꯂꯦꯝꯕ, ꯅꯪꯕꯨ ꯑꯁꯤꯗ ꯂꯥꯛꯂꯣꯅꯤ. ꯆꯤꯡꯂꯦꯝꯕ ꯆꯪꯂꯛꯇꯨꯅ ꯐꯝꯊꯩ. ꯃꯄꯨꯕꯨ ꯌꯦꯡꯉꯤ. ꯑꯅꯥꯕ ꯐꯠꯇ꯭ꯔꯤꯕꯔꯥ? ꯏꯁꯤꯡ ꯑꯁꯥꯕ ꯊꯛꯀꯦꯔꯥ ꯏꯄꯨ? ꯕꯣꯔꯁꯤꯡꯅ ꯉꯔꯥꯡꯗꯤ ꯅꯄꯨꯒꯤ ꯃꯪꯗ ꯍꯧꯈ꯭ꯔꯕ ꯄꯨꯟꯁꯤ ꯑꯃꯒꯤ ꯁꯛꯇꯝ ꯃꯌꯦꯛ ꯁꯦꯡꯅ ꯎꯔꯝꯃꯤ. ꯃꯪꯂꯥꯟꯗꯨꯅ ꯃꯔꯝ ꯑꯣꯏ ꯑꯍꯤꯡ ꯅꯣꯡꯁꯣꯏꯕꯁꯤꯡ ꯇꯨꯝꯊꯕ ꯌꯥꯈꯤꯗꯦ. ꯀꯔꯤꯕꯨ ꯑꯣꯏꯔꯒꯕ ꯈꯪꯗ꯭ꯔꯤ. ꯑꯅꯥꯕ ꯑꯁꯤꯅꯁꯨ ꯍꯦꯟꯅ ꯃꯤꯄꯥꯏꯍꯜꯂꯤ. ꯀꯔꯤ ꯃꯪꯅꯣ ꯃꯪꯂꯤꯕꯕꯨ? ꯅꯁꯨꯗꯁꯨ ꯍꯥꯏꯕꯤꯌꯨ ꯏꯄꯨꯒꯤ ꯃꯪꯂꯥꯟꯗꯣ.
ꯕꯣꯔꯁꯤꯡ ꯑꯍꯤꯡ ꯑꯗꯨꯃꯗ ꯃꯤꯠꯂꯨ ꯀꯛꯂꯥ ꯑꯃ ꯐꯥꯎꯕ ꯎꯏꯁꯤꯟꯗꯅ ꯋꯥꯈꯜ ꯃꯨꯟꯅ ꯈꯟꯈꯤꯕꯅꯤ. ꯃꯁꯨ ꯅꯨꯄꯥ ꯑꯁꯤꯒ ꯆꯍꯤ ꯑꯃꯔꯣꯝ ꯍꯦꯟꯅ ꯂꯩꯃꯤꯟꯅꯔꯛꯂꯕꯁꯤꯗ ꯅꯣꯡꯃꯇ ꯃꯍꯥꯛꯀꯤ ꯋꯥꯔꯤ ꯃꯍꯥꯛ ꯀꯅꯥꯅꯣ ꯃꯌꯦꯛ ꯁꯦꯡꯅ ꯂꯤꯗꯨꯅ ꯇꯝꯂꯨꯗꯦ, ꯈꯪꯍꯜꯂꯨꯗꯦ. ꯃꯁꯨ ꯅꯨꯄꯥ ꯑꯁꯤ ꯌꯥꯝꯅ ꯐꯩ, ꯃꯕꯨꯛ ꯆꯪꯏ, ꯂꯧꯊꯣꯛ ꯂꯧꯀꯣꯏ ꯂꯩꯇꯦ. ꯃꯍꯥꯛꯀꯨꯝꯕ ꯑꯐꯕ ꯃꯤꯁꯛ ꯑꯃ ꯃꯁꯤꯗ ꯃꯍꯥꯛꯅ ꯋꯥ ꯀꯌꯥ ꯍꯥꯏꯗꯣꯛꯇꯅ ꯈꯨꯝꯖꯤꯟꯕꯁꯤꯅ ꯃꯉꯣꯟꯗ ꯍꯦꯟꯅ ꯂꯃꯜ ꯂꯥꯡꯁꯤꯟꯕꯒꯨꯝ ꯊꯣꯛꯂꯔꯤ. ꯋꯥꯈꯜ ꯑꯗꯨ ꯈꯟꯕ ꯌꯥꯕ ꯈꯜꯂꯕ ꯇꯨꯡꯗ ꯑꯔꯣꯏꯕꯗ ꯍꯥꯏꯕ ꯌꯥꯕ ꯈꯔꯗꯤ ꯃꯍꯥꯛꯀꯤ ꯄꯨꯟꯁꯤꯒꯤ ꯃꯔꯝꯗ ꯍꯥꯏꯔꯒꯦ ꯍꯥꯏꯕꯅ ꯉꯝꯂꯦ. ꯋꯥꯐꯝꯁꯤꯡ ꯑꯗꯨꯕꯨ ꯍꯥꯏꯔꯕ ꯇꯨꯡꯗ ꯃꯁꯨ ꯅꯨꯄꯥꯒꯤ ꯃꯑꯣꯡ ꯃꯇꯧ ꯑꯗꯨ ꯌꯦꯡꯂꯒꯦ ꯈꯜꯂꯤ. ꯄꯨꯟꯁꯤꯒꯤ ꯂꯥꯔꯣꯜ ꯑꯗꯨꯕꯨ ꯐꯥꯛꯇꯣꯛꯇꯨꯅ ꯀꯣꯔꯕꯥꯛ ꯊꯛꯀꯤ ꯋꯥꯔꯤ ꯁꯤꯡꯕꯨꯜ ꯃꯄꯩ ꯑꯗꯨ ꯀꯤꯁꯤ ꯉꯥꯕꯨꯡ ꯊꯣꯛꯅꯤꯡꯉꯥꯏ ꯃꯍꯥꯛꯀꯤ ꯅꯥꯛꯇ ꯃꯁꯨ ꯅꯨꯄꯥ ꯑꯗꯨꯕꯨ ꯀꯧꯏ. ꯃꯁꯨꯕꯨ ꯌꯦꯡꯅ ꯍꯥꯏꯔꯛꯏ. ꯉꯁꯤꯗꯤ ꯏꯄꯨꯅ ꯏꯁꯨꯒꯤ ꯃꯐꯝꯗ ꯏꯄꯨꯒꯤ ꯋꯥꯔꯤ ꯈꯔ ꯂꯤꯒꯦꯗꯣ. ꯑꯍꯜ ꯃꯇꯝꯅ ꯁꯨꯃꯛ ꯑꯣꯏꯁꯤꯜꯂꯛ, ꯍꯛꯆꯥꯡꯒꯤ ꯀꯌꯥꯠꯁꯤꯡ ꯑꯁꯤꯅ ꯑꯁꯨꯝ ꯁꯣꯟꯁꯤꯜꯂꯛ, ꯅꯄꯨꯒꯤ ꯄꯨꯛꯅꯤꯡ ꯑꯁꯤ ꯂꯩꯇꯥꯗ꯭ꯔꯤ. ꯑꯅꯥ ꯑꯌꯦꯛꯀ ꯌꯥꯎꯁꯤꯜꯂꯛꯄꯁꯤꯅ ꯍꯦꯟꯅ ꯅꯤꯡꯁꯥ ꯊꯤꯕ ꯍꯥꯏꯕꯗꯨ ꯑꯣꯏ. ꯅꯄꯨꯅ ꯅꯥꯛꯇ ꯂꯩꯔꯤꯉꯩ, ꯏꯄꯨꯅ ꯄꯥꯡꯒꯟ ꯀꯜꯂꯤꯉꯩ ꯃꯇꯝꯗ ꯇꯧꯖꯈꯤꯕꯁꯤꯡ ꯑꯗꯨ ꯏꯄꯨꯅ ꯍꯥꯏꯔꯝꯒꯦꯗꯣ. ꯆꯤꯡꯂꯦꯝꯕ ꯃꯨꯟꯅ ꯇꯥꯏ. ꯅꯣꯡꯃꯇ ꯃꯍꯥꯛꯅ ꯂꯩꯔꯤꯕ ꯑꯍꯜ ꯑꯁꯤꯒꯤ ꯃꯔꯝꯗ ꯁꯤꯝꯕꯥꯜ ꯊꯣꯛꯅ ꯀꯔꯤꯁꯨ ꯍꯪꯂꯨꯗꯦ. ꯑꯗꯨꯕꯨ ꯃꯊꯃꯣꯏ ꯃꯅꯨꯡꯗꯗꯤ ꯀꯅꯥꯅꯣ ꯀꯔꯤꯅꯣ ꯍꯥꯏꯕꯁꯤ ꯇꯠꯇꯅ ꯈꯪꯅꯤꯡꯕ ꯐꯥꯎꯖꯕꯅꯤ. ꯃꯄꯨ ꯕꯣꯔꯁꯤꯡꯅ ꯋꯥꯔꯤ ꯂꯤꯔꯛꯏ. ꯍꯦꯃꯥꯝ ꯕꯣꯔꯁꯤꯡꯁꯨ ꯅꯨꯄꯤ ꯑꯉꯥꯡ ꯂꯩꯔꯤ. ꯂꯝꯂꯦꯅ ꯊꯥꯡꯒ ꯈꯣꯏꯔꯣꯝ ꯂꯩꯀꯥꯏꯗꯒꯤꯅꯤ. ꯇꯁꯦꯡꯕꯗꯤ ꯃꯍꯥꯛꯀꯤ ꯁꯥꯒꯩ ꯑꯁꯤ ꯍꯩꯁꯅꯥꯝꯅꯤ. ꯀꯣꯟꯅ ꯊꯪꯗ ꯂꯥꯏ ꯇꯤꯟꯒꯤ ꯊꯕꯛ ꯊꯧꯔꯝ ꯀꯌా ꯄꯥꯡꯕꯗ ꯑꯊꯤꯡꯕ ꯀꯌꯥ ꯂꯩꯔꯛꯄꯗꯒꯤ ꯍꯦꯃꯥꯝ ꯁꯥꯒꯩꯗ ꯑꯣꯟꯊꯣꯛꯈꯤꯕꯅꯤ. ꯃꯃꯥꯒꯤ ꯁꯥꯒꯩꯅꯤ ꯃꯁꯤ. ꯕꯣꯔꯁꯤꯡ ꯄꯥꯈꯪ ꯃꯆꯥ ꯑꯣꯏꯔꯤꯉꯩꯗꯒꯤ ꯍꯧꯅ ꯂꯣꯛꯇꯥꯛ ꯏꯃꯥꯏ ꯇꯥꯔꯒ ꯂꯦꯝꯂꯩ ꯉꯌꯥꯝ ꯐꯥꯔꯒ ꯀꯦꯒꯦ ꯀꯩꯊꯦꯜ ꯀꯥꯗꯨꯅ ꯇꯔꯦꯠ ꯁꯦꯟꯖꯥ ꯇꯥꯜꯂꯤ. ꯍꯧꯖꯤꯛꯇꯤ ꯅꯨꯄꯤ ꯑꯉꯥꯡ ꯌꯥꯎꯁꯤꯜꯂꯛꯄꯁꯤꯅ ꯃꯔꯝ ꯑꯣꯏꯔꯒ ꯍꯤꯡꯅꯕꯒꯤ ꯄꯨꯟꯁꯤꯗ ꯌꯥꯝꯅ ꯑꯋꯥꯕꯒꯤ ꯃꯁꯛ ꯍꯥꯏꯕꯗꯨ ꯑꯣꯏꯔꯛꯂꯤ. ꯂꯣꯛꯇꯥꯛ ꯏꯃꯥꯏ ꯇꯥꯔꯒ ꯉꯥ ꯐꯥꯕ ꯑꯁꯤꯅꯗꯤ ꯅꯣꯡꯃꯒꯤ ꯆꯥꯛꯈꯨꯝ ꯄꯨꯕ ꯉꯝꯂꯛꯇ꯭ꯔꯤ. ꯑꯣꯟꯊꯣꯛꯅ ꯋꯥꯅ ꯂꯦꯜꯂꯤ ꯄꯨꯟꯁꯤ ꯈꯔ ꯑꯃꯗꯤ. ꯄꯤꯛꯂꯤꯉꯩꯗꯒꯤ ꯍꯧ ꯉꯥ ꯐꯥꯕ ꯑꯁꯤ ꯅꯠꯇꯅ ꯊꯕꯛ ꯑꯇꯣꯞꯄ ꯑꯃꯇꯁꯨ ꯁꯨꯕ ꯅꯣꯝꯃꯁꯨ ꯍꯩꯍꯧꯗꯦ. ꯀꯩꯗ ꯇꯥꯏ, ꯂꯥꯗ ꯇꯥꯏ. ꯑꯁꯨꯝꯅ ꯄꯨꯟꯁꯤꯒꯤ ꯂꯝꯕꯤ ꯑꯗꯨꯕꯨꯁꯨ ꯍꯤꯡꯅꯕ ꯍꯣꯠꯅꯖꯩ. ꯑꯗꯨꯕꯨ ꯍꯟꯗꯛ ꯅꯨꯃꯤꯠ ꯈꯔꯅꯤ ꯑꯁꯤꯗ ꯑꯍꯣꯡꯕ ꯈꯔ ꯎꯔꯛꯂꯤ. ꯃꯍꯥꯛꯅ ꯇꯥꯏꯖꯦꯞꯂꯨ ꯀꯥꯏꯕ ꯆꯠꯄꯗ ꯃꯍꯥꯛꯀꯤ ꯂꯥꯡꯗ ꯂꯦꯝꯂꯩ ꯉꯥ ꯑꯃꯠꯇ ꯌꯥꯎꯔꯝꯗꯕꯁꯤ. ꯑꯁꯨꯝꯅ ꯆꯌꯣꯜ ꯑꯃ ꯍꯦꯟꯖꯤꯟꯈ꯭ꯔꯦ. ꯊꯧꯑꯣꯡ ꯑꯁꯤ ꯂꯦꯞꯇꯅ ꯇꯧꯔꯝꯈꯤ. ꯕꯣꯔꯁꯤꯡ ꯃꯄꯨꯛꯅꯤꯡ ꯑꯗꯨ ꯄꯦꯟꯖꯗ꯭ꯔꯤ. ꯃꯍꯥꯛꯀꯤ ꯇꯥꯏꯖꯦꯞꯂꯨꯗꯒꯤ ꯉꯥ ꯍꯨꯔꯥꯜꯂꯤꯕ ꯃꯤꯁꯛ ꯑꯗꯨ ꯀꯅꯥꯅꯣ ꯍꯥꯏꯗꯨꯅ ꯈꯪꯅꯕ ꯊꯧꯔꯥꯡꯅꯤ. ꯏꯅꯨꯡꯕ ꯄꯨꯡꯖꯥ ꯍꯧꯈꯤꯗꯨꯅ ꯁꯣꯔꯥꯟ ꯅꯣꯡꯄꯣꯛ ꯆꯤꯡꯗꯣꯜꯗꯩ ꯁꯤꯡꯈꯩ ꯍꯨꯟꯕ ꯍꯧꯔꯛꯂꯤ. ꯁꯖꯤꯛ ꯃꯁꯣꯡ ꯅꯦꯝꯂꯛꯂꯤ. ꯀꯣꯔꯧꯒꯤ ꯉꯪꯔꯥꯟꯅꯕ ꯃꯁꯤꯡꯅ ꯊꯥꯡꯖꯤꯡ ꯁꯤꯡꯃꯥ ꯌꯩꯔꯛꯂꯤ. ꯂꯣꯛꯇꯥꯛ ꯎꯊꯨꯝ ꯈꯣꯟꯅꯧꯕꯤ ꯐꯨꯝꯗꯤ ꯁꯣꯏꯔꯦꯜ ꯃꯊꯛꯇꯩ ꯈꯣꯟꯊꯥꯡ ꯃꯥꯂꯪ ꯏꯄꯣꯝꯂꯥꯡ ꯁꯦꯛꯂꯥꯅ ꯇꯨꯝ ꯇꯨꯝ ꯈꯣꯡꯂꯛꯂꯤ. ꯏꯅꯨꯡꯕ ꯁꯤꯡꯈꯣꯡ ꯌꯥꯀꯥꯏꯔꯤ. ꯑꯉꯥꯟ ꯀꯣꯔꯧ ꯈꯤꯡꯒꯥꯔꯛꯂꯤ. ꯊꯕꯤ ꯁꯤꯡꯒꯣꯏꯔꯦꯡ ꯑꯄꯟꯕ ꯃꯦꯡꯂ ꯃꯉꯥꯜ ꯁꯟꯗꯣꯔꯛꯂꯤ. ꯂꯩꯔꯛ ꯀꯥꯝꯕ ꯁꯂꯥꯎꯔꯤ. ꯄꯣꯝꯕꯤ ꯁꯦꯛꯂꯥ ꯃꯀꯥꯏꯔꯤ. ꯃꯇꯝ ꯑꯁꯤꯗ ꯍꯧꯒꯠꯆ ꯃꯃꯥꯏ ꯃꯃꯤꯠ ꯇꯥꯔꯗꯨꯅ ꯉꯥꯡꯂꯧ ꯄꯥꯠꯀ ꯇꯥꯏꯅꯕ ꯍꯤꯊꯥꯡꯐꯝ ꯑꯗꯨꯗ ꯂꯥꯛꯏ. ꯍꯤꯅꯥꯎ ꯑꯗꯨꯅ ꯍꯣꯟꯗꯨꯅ ꯄꯠꯌꯥꯏ ꯃꯄꯥ ꯇꯝꯃꯛꯏ. ꯕꯣꯔꯁꯤꯡ ꯃꯄꯨꯛ ꯏꯪ ꯇꯞꯄꯤ. ꯑꯐꯕ ꯃꯤꯁꯛ ꯑꯣꯏ. ꯑꯗꯨꯕꯨ ꯃꯥꯒꯤ ꯄꯨꯟꯁꯤꯗ ꯀꯜꯂꯛꯄ ꯌꯦꯡꯊꯤꯕ ꯀꯌꯥ ꯑꯃ ꯂꯩꯇꯕ ꯅꯠꯇꯦ.
ꯌꯦꯡꯊꯤꯕ ꯃꯤꯑꯣꯏꯁꯤꯡ ꯑꯁꯤꯅ ꯅꯨꯃꯤꯠ ꯈꯨꯗꯤꯡꯒꯤ ꯃꯝꯂꯤꯉꯩ ꯃꯇꯝꯗꯒꯤ ꯍꯧꯗꯨꯅ ꯂꯣꯛꯇꯥꯛ ꯏꯃꯥꯏ ꯇꯥꯔꯒ ꯕꯣꯔꯁꯤꯡꯅ ꯊꯨꯝꯕ ꯇꯥꯏꯖꯦꯞꯂꯨ ꯑꯗꯨꯕꯨ ꯍꯥꯟꯅ ꯀꯥꯏꯊꯣꯛꯇꯨꯅ ꯑꯁꯪꯕ ꯉꯥ ꯃꯈꯩ ꯑꯗꯨ ꯈꯣꯝꯗꯨꯅ ꯄꯨꯈꯤꯕꯅꯤ. ꯅꯨꯃꯤꯠ ꯃꯁꯤꯡ ꯌꯥꯝꯂꯤ ꯑꯁꯨꯝꯅ ꯇꯧꯔꯛꯄ. ꯕꯣꯔꯁꯤꯡꯅ ꯇꯥꯏꯖꯦꯞꯂꯨ ꯀꯥꯏꯕ ꯂꯥꯛꯄ ꯈꯨꯗꯤꯡ ꯃꯍꯥꯛꯀꯤ ꯂꯥꯡꯗ ꯂꯦꯝꯂꯩ ꯑꯃꯠꯇ ꯆꯪꯉꯝꯗꯦ. ꯑꯁꯨꯝꯅ ꯁꯨꯝ ꯇꯧꯔꯛꯄꯅ ꯀꯅꯥꯒꯨꯝꯕꯒꯤ ꯈꯨꯠ ꯌꯥꯎꯔꯤ, ꯀꯅꯥꯒꯨꯝꯕꯅ ꯃꯍꯥꯛꯀꯤ ꯂꯥꯡꯗꯒꯤ ꯉꯥ ꯍꯨꯔꯥꯜꯂꯤ ꯍꯥꯏꯕꯁꯤ ꯃꯍꯥꯛ ꯈꯪꯏ. ꯃꯔꯝ ꯑꯁꯤꯅ ꯉꯁꯤꯒꯤ ꯅꯨꯃꯤꯠꯁꯤꯗꯗꯤ ꯍꯨꯔꯥꯜꯂꯤꯕ ꯃꯤꯁꯛ ꯑꯗꯨ ꯀꯅꯥꯅꯣ ꯍꯥꯏꯕ ꯈꯪꯅꯕ ꯃꯝꯂꯤꯉꯩ ꯃꯇꯝꯗꯒꯤ ꯃꯍꯥꯛꯁꯨ ꯂꯣꯛꯇꯥꯛ ꯏꯃꯥꯏ ꯇꯥꯕꯅꯤ. ꯃꯍꯥꯛꯅ ꯇꯥꯏꯖꯦꯞꯂꯨ ꯊꯨꯝꯕ ꯐꯨꯝꯊꯤ ꯑꯗꯨꯒꯤ ꯃꯃꯥꯡ ꯈꯔ ꯑꯣꯏꯔꯞꯅ ꯃꯍꯥꯛꯅ ꯍꯣꯜꯂꯛꯂꯤꯕ ꯍꯤ ꯑꯗꯨ ꯊꯩꯖꯤꯟꯗꯨꯅ ꯐꯨꯝꯅꯧ ꯃꯔꯛꯇ ꯂꯨꯝꯗꯨꯅ ꯂꯩ. ꯕꯣꯔꯁꯤꯡꯅ ꯊꯨꯝꯂꯤꯕ ꯇꯥꯏꯖꯦꯞꯂꯨ ꯑꯁꯤꯕꯨ ꯅꯨꯃꯤꯠ ꯈꯨꯗꯤꯡꯒꯤ ꯀꯥꯏꯊꯣꯛꯂꯤꯕ ꯅꯤꯄꯥ ꯑꯁꯤ ꯊꯥꯡꯒ ꯉꯥꯔꯝ ꯂꯩꯀꯥꯏꯒꯤ ꯅꯤꯄꯥ ꯑꯗꯨꯅꯤ. ꯃꯁꯥꯗꯨ ꯌꯥꯝꯅ ꯂꯤꯛꯆꯩ. ꯂꯤꯛꯄꯁꯤꯅ ꯃꯔꯝ ꯑꯣꯏ ꯃꯁꯥꯒꯤ ꯐꯨꯔꯤꯠ ꯈꯥꯎꯗꯒꯤ ꯁꯦꯜ ꯁꯠꯇꯨꯅ ꯃꯍꯥꯛꯀꯤ ꯂꯨ ꯂꯥꯡ ꯂꯩꯖꯗꯦ ꯄꯥꯝꯃꯨꯖꯩ. ꯑꯗꯨꯅ ꯑꯌꯨꯛ ꯈꯨꯗꯤꯡ ꯉꯟꯅ ꯍꯧꯔꯒ ꯃꯤꯒꯤ ꯊꯨꯝꯂꯝꯕ ꯂꯨ ꯂꯥꯡꯕꯨ ꯃꯍꯥꯛꯅ ꯀꯥꯏꯗꯨꯅ ꯆꯪꯂꯝꯕ ꯉꯥꯁꯤꯡ ꯐꯥꯏ, ꯃꯌꯨꯝꯗ ꯌꯣꯜꯂꯤ. ꯑꯁꯨꯝꯅ ꯇꯧꯔꯛꯄꯁꯤ ꯀꯨꯏꯔꯦ. ꯑꯗꯨꯕꯨ ꯂꯥꯏꯕꯛ ꯐꯕ ꯍꯥꯏꯒꯗ꯭ꯔꯥ, ꯅꯣꯡꯃꯇ ꯃꯤ ꯑꯃꯠꯇ ꯉꯥ ꯍꯨꯔꯥꯟꯕ ꯅꯤꯄꯥ ꯑꯁꯤꯕꯨ ꯐꯥꯕ ꯄꯨꯟꯕ ꯉꯝꯈꯤꯗꯦ. ꯑꯗꯨꯕꯨꯗꯤ ꯍꯨꯔꯥꯟꯕ ꯃꯍꯥꯛꯀꯤ ꯃꯇꯝ ꯁꯨꯗ꯭ꯔꯗꯨꯅ ꯇꯧꯈꯤꯕꯅꯤ. ꯃꯁꯤꯅ ꯃꯔꯝ ꯑꯣꯏꯔꯒ ꯀꯅꯥꯅꯁꯨ ꯐꯥꯕꯤꯗ꯭ꯔꯦ ꯈꯟꯗꯨꯅ ꯅꯥꯄꯜ ꯀꯥꯔꯤ ꯃꯍꯥꯛꯇꯤ ꯁꯥꯕꯣꯛꯇꯕ ꯅꯤꯄꯥ ꯑꯁꯤꯅ ꯇꯣꯏꯅ ꯈꯟꯖꯕ ꯋꯥꯈꯜ ꯑꯃ ꯂꯩ. ꯃꯗꯨꯗꯤ ꯇꯥꯏꯖꯦꯞꯂꯨꯗ ꯉꯀ꯭ꯔꯥ ꯑꯃꯇꯪ ꯑꯣꯏꯔꯕꯁꯨ ꯆꯪꯂꯝꯕꯁꯤꯅꯤ. ꯉꯀ꯭ꯔꯥ ꯑꯁꯤ ꯄꯥꯛꯅ ꯍꯦꯛ ꯆꯪꯂꯝꯗꯦ. ꯆꯪꯂꯝꯂꯕꯁꯨ ꯌꯣꯟꯕꯅꯦ ꯀꯩꯅꯤ ꯅꯣꯡꯃꯇ ꯂꯦꯝꯍꯧꯗꯦ. ꯅꯣꯡꯃ ꯃꯍꯥꯛꯅ ꯃꯍꯥꯛꯀꯤ ꯅꯨꯄꯤꯗ ꯍꯥꯏ, "ꯍꯥꯒꯨꯝꯗꯒꯤꯅꯤꯅꯦ ꯏꯕꯦꯝꯃ, ꯑꯩꯅ ꯉꯀ꯭ꯔꯥꯒ ꯁꯣꯏꯖꯤꯟꯒ ꯑꯃꯨꯛꯇꯪ ꯆꯥꯅꯤꯡꯅ ꯈꯪꯂꯛꯄ. ꯍꯟꯗꯛꯇꯤ ꯉꯀ꯭ꯔꯥ ꯀꯌా ꯑꯃ ꯃꯣꯡꯉꯤ. ꯍꯟꯗꯛ ꯃꯇꯥꯡ ꯑꯁꯤꯗ ꯁꯣꯏꯗꯅ ꯆꯪꯂꯒꯅꯤ. ꯉꯀ꯭ꯔꯥ ꯆꯪꯕ ꯅꯨꯃꯤꯠꯇ ꯑꯃꯨꯛꯇꯪ ꯁꯣꯏꯖꯤꯟꯒ ꯊꯣꯡꯅꯕ ꯅꯪ ꯁꯣꯏꯕꯨꯝ ꯁꯦꯝꯖꯤꯜꯂꯨ." ꯃꯁꯤꯒꯤ ꯃꯇꯨꯡ ꯅꯣꯡ ꯅꯤꯅꯤꯒꯤ ꯃꯇꯨꯡ ꯃꯍꯥꯛꯀꯤ ꯅꯨꯄꯤꯅ ꯑꯃꯨꯛ ꯍꯥꯏꯔꯛꯈꯤ, "ꯍꯣ ꯇꯥꯕꯤꯔꯤꯕ꯭ꯔꯣ? ꯁꯣꯏꯕꯨꯝ ꯍꯥꯏꯕꯗꯨ ꯁꯦꯝꯃꯤ. ꯆꯥꯕ ꯌꯥꯔꯅꯤ ꯉꯁꯤꯗꯤ. ꯍꯣꯔꯦꯟ ꯄꯥꯠꯇꯒꯤ ꯉꯀ꯭ꯔꯥ ꯐꯔꯛꯎ. ꯉꯥꯔꯧꯕꯤꯗꯒ ꯄꯤꯔꯝ ꯂꯥꯛꯂꯝꯒꯅꯨꯀꯣ." ꯉꯁꯤꯒꯤ ꯅꯨꯃꯤꯠ ꯑꯁꯤꯅꯤ ꯉꯀ꯭ꯔꯥꯒ ꯁꯣꯏꯕꯨꯝꯒ ꯆꯥꯅꯕ ꯍꯥꯏꯗꯨꯅ ꯃꯝꯂꯤꯉꯩꯗꯒꯤ ꯍꯧꯒꯠꯂꯒ ꯂꯣꯛꯇꯥꯛ ꯃꯥꯏꯀꯩ ꯄꯥꯡꯂꯛꯂꯤꯕꯗꯣ. ꯃꯍꯥꯛꯅ ꯂꯨ ꯂꯥꯡ ꯀꯥꯏꯕ ꯃꯇꯝ ꯑꯁꯤꯗꯗꯤ ꯄꯥꯛꯂꯕ ꯏꯔꯦꯜ ꯏꯄꯥꯛꯇ ꯇꯥꯏꯕꯪ ꯀꯅꯥ ꯑꯃ ꯉꯥꯊꯤꯕ ꯆꯠꯅꯗ꯭ꯔꯤ. ꯃꯊꯟꯇꯅꯤ ꯆꯠꯂꯤꯕ. ꯑꯀꯤꯕ ꯂꯩꯇꯦ ꯃꯉꯣꯟꯗ. ꯑꯁꯨꯝ ꯍꯤ ꯊꯧꯔꯛꯄꯅ ꯕꯣꯔꯁꯤꯡꯒꯤ ꯇꯥꯏꯖꯦꯞꯂꯨ ꯊꯨꯝꯐꯝ ꯐꯨꯝꯊꯤ ꯑꯗꯨ ꯌꯧꯔꯔꯤ. ꯍꯤ ꯑꯗꯨꯗꯩ ꯀꯨꯝꯊ ꯂꯨ ꯂꯥꯡ ꯑꯗꯨ ꯀꯥꯏꯔꯤ. ꯂꯧꯈꯠꯂꯨꯕꯗ ꯇꯥꯏꯖꯦꯞ ꯃꯅꯨꯡꯗ ꯉꯀ꯭ꯔꯥ ꯑꯅꯤ ꯑꯍꯨꯝ ꯆꯪꯂꯝꯂꯤꯕꯗꯨ ꯎꯔꯤ. ꯉꯀ꯭ꯔꯥ ꯑꯅꯤꯅ ꯆꯪꯂꯤꯕꯁꯤꯗꯤ ꯁꯥꯕꯣꯛ ꯇꯥꯕ ꯑꯋꯥꯕꯒ ꯄꯨꯡꯀꯥꯎ ꯍꯦꯛ ꯀꯥꯎꯍꯦ. ꯉꯀ꯭ꯔꯥ ꯅꯪꯅ ꯆꯪꯕ ꯎꯕꯁꯤ ꯉꯀ꯭ꯔꯥ ꯑꯁꯤꯗꯤ ꯑꯃꯇꯪ ꯅꯠꯇꯦꯅ ꯑꯅꯤ ꯑꯍꯨꯝ ꯁꯨꯔꯤ. ꯉꯥꯅꯝ ꯑꯁꯤꯁꯨ ꯊꯥꯅ ꯎꯏ, ꯂꯦꯛ ꯂꯦꯛ ꯂꯥꯎꯔꯤ. ꯅꯨꯡꯉꯥꯏꯔꯦꯗ ꯁꯔꯤꯁꯣ. ꯍꯣꯔꯦꯟꯗꯤ ꯈꯨꯕꯤ ꯆꯤꯈꯥꯏꯕ ꯁꯣꯏꯗ꯭ꯔꯦ ꯑꯩ." ꯊꯨꯅ ꯂꯧꯊꯣꯛꯏ ꯉꯥꯁꯤꯡ ꯑꯗꯨ. ꯑꯗꯨꯒ ꯃꯍꯥꯛꯅ ꯄꯨꯔꯛꯄ ꯇꯣꯡꯒꯣꯜ ꯑꯗꯨꯗ ꯊꯣꯛ ꯍꯥꯞꯆꯤꯜꯂꯤ. ꯂꯨ ꯂꯥꯡ ꯑꯗꯨ ꯍꯥꯟꯅꯒꯤ ꯃꯐꯝ ꯑꯗꯨꯃꯛꯇꯗ ꯊꯨꯝꯗꯨꯅ ꯑꯃꯨꯛ ꯊꯝꯂꯝꯃꯤ. ꯇꯣꯡꯒꯣꯜ ꯑꯗꯨ ꯍꯤꯔꯨꯕꯥꯛꯇ ꯊꯝꯂꯒ ꯃꯐꯝꯗꯨꯗꯒꯤ ꯍꯣꯟꯇꯣꯔꯛꯏ. ꯂꯨꯝꯗꯨꯅ ꯂꯩꯕ ꯕꯣꯔꯁꯤꯡꯅ ꯉꯥ ꯍꯨꯔꯥꯜꯂꯤꯕꯗꯨ ꯎꯏ. ꯁꯥꯎꯅꯤꯡꯕꯅ ꯃꯈꯣꯏꯗ ꯋꯥꯗꯨꯗꯤ ꯁꯤꯛꯏ. ꯑꯗꯨꯕꯨ ꯃꯅꯥꯛꯇꯗꯤ ꯆꯪꯁꯤꯜꯂꯨꯗ꯭ꯔꯤ. ꯐꯨꯝꯊꯤ ꯑꯗꯨꯗ ꯉꯥꯏꯔꯕꯁꯨ ꯐꯔꯛ ꯇꯥꯏ ꯍꯥꯏꯗꯨꯅ ꯈꯜꯂꯤ. ꯄꯥꯠꯄꯥꯟꯗ ꯑꯣꯏꯅ ꯉꯥꯏꯔꯒꯦ ꯍꯥꯏꯗꯨꯅ ꯃꯥꯅ ꯍꯥꯟꯅ ꯍꯤ ꯊꯧꯗꯣꯛꯇꯨꯅ ꯉꯥꯏꯗꯨꯅ ꯂꯩꯈ꯭ꯔꯤ. ꯁꯥꯕꯣꯛꯇꯕ ꯅꯤꯄꯥ ꯑꯗꯨ ꯍꯤ ꯍꯣꯟ ꯑꯁꯨꯝ ꯂꯥꯛꯏ. ꯃꯁꯥꯗꯨ ꯍꯔꯥꯎꯕꯅ ꯂꯣꯏꯈ꯭ꯔꯤ.
mayum thuna yawningli. Tashengbadi mahakna huraliba taisep lu adugi mapu ado mahak kanano haiba khangjaba natti. Ngaram phaba mafam oibanani huranbani. Shum thaurakpana hi thang phamadu yauraduna hi ado mafam shana khamli. Tongol adusu makhwangdi yapchili kakhalai mathaksida nipa ama leplaga lai haibasi mahakhang adubu yengudi mahaki satpham thokpa satkri satkibadubu uraga bor singna tongdagi makhut aduna nipa adugi mareng banda tap pairi nipa adu khangpre khang pura lisat satlurabadi mamida fawba khangi haiduni bor singna tada amukta ngaibi khoba kithi kirum laba nupani adubu huranbadi thauna fai masang thau shamba lengbanabadi matu soli maning thai adugumba nipani pangdaba mamaidu tanna leithorei bor singna mamit aduna nipa adugi makhwangdu yipliba tongol aduda munne yengna asumna hairiklani nga shidi onthokna yamna pharakleda taduna thumba ngaramado aishu khangjani karama maikaidabu thumbibano amuktadi haibiyudo nahan makai nongmatasu kanamana asumna mangonda hanglakhiri adubu ngasige matawasida saboktabani pada ngaksani kari khumsige khalli shamjil sajillaga khumnakla ipa ipu hangtaktai Songi wang pangba mathaki kungna lairiba phumtiya somda taijet lu lang thumai ngaram yamna phaba mafamni aishu asida thumluribani maduda sanglakpa nga singni yengutu yamdra man oini henjili adubu borsi mahaknadi mamit magna mahaki ludagi nga huranbadu uhoribani kanaroi tada ashimu wadu aduk hayo oidaba yawana minamge khangan ahal thangda kaya wayong saroiko huranbado mapukningda khalli haish haina nga libadu nipa sinan lo nu uhoraba sara mahakna aduk kuthan hanglibsibo aibu huranba manbrani ashi khanra masadu luktaduna koyeng yengsi maki mong matawasina adumak takli ipong pong bor singado makuti yawningdaban adubu sauningbana henman khidana makut khutum maduna amurak makhazai jap lawn thinjili nipa adu khongpham handui sapu aduna makhul aduna mamai dun nali ura luba kaubana karisu tauba ngakludi bor singna huranba posyang na nabuk talaga nabuk ado hansang ni ngay ni nasagi lulang tumlaga kaijaba kaidogene ay koy su imungi layda klayda kaya sibu kajik da oyabasu kuk na bahay na lulang mo tumlibani nang nasung na ay langdagi nga huranmasi numit kayam yamle numit singmasida layda ba ay koy di karam na lelanggani nakakangdabra huran ba nangbu pharabadi haidana nangbu lumduna lakbani ngasidi numit sure huran bagi tarani mapugi nong nang haujik kadomda sengadoiba ikut asina nangbu pena phubadi yarabani adubu ay madumakti tawro laikai miyam taktuna nangbu nga huran bani haibi kangan gani napunsi sukpagi loktak kumba yadana ba tingsin gani nipa sigi akan ba wakhallado huran badu haifung khangdri adumna tawrabadi soire khali mahak sulairaba masamani adumna loktak kumba tingkhrabadi apunsi ado tangtak taklaga siragani khali huran badigi kannaba kari tauksigi khali bor singna shashi laikai mayra sangda mang tharo sabok tabani padana khanba yaba khallabatum masadu kanjani ngai tapna hairi ibungo aduk hakna su saugun
ꯑꯩꯅ ꯅꯪꯕꯨ ꯀꯔꯝꯕ ꯃꯤꯁꯛꯅꯣ ꯍꯥꯏꯕ ꯈꯪꯂꯨꯗ꯭ꯔꯗꯨꯅ ꯑꯩꯅ ꯅꯪꯒꯤ ꯂꯥꯡꯗꯒꯤ ꯅꯨꯃꯤꯠ ꯈꯔꯅꯤꯗꯤ ꯂꯦꯝꯂꯩ ꯉꯥ ꯍꯨꯔꯥꯜꯂꯨꯔꯦ. ꯅꯪ ꯑꯩꯉꯣꯟꯗ ꯁꯥꯎꯒꯅꯨꯀꯣ. ꯑꯩꯅ ꯍꯨꯔꯥꯜꯂꯨꯕꯒꯤ ꯅꯪꯅ ꯑꯩꯉꯣꯟꯗ ꯄꯤꯕ ꯆꯩꯔꯥꯛ ꯑꯗꯨ ꯀꯟꯃꯜꯂꯤ. ꯑꯩꯁꯨ ꯂꯥꯏꯔꯕ ꯃꯆꯥ ꯑꯃꯅꯤ. ꯑꯗꯨꯝꯅ ꯂꯣꯛꯇꯥꯛ ꯀꯨꯝꯕ ꯊꯤꯡꯈ꯭ꯔꯕꯗꯤ ꯑꯩꯒꯤ ꯄꯨꯟꯁꯤ ꯑꯁꯤ ꯆꯥꯗ ꯊꯛꯇꯕꯅ ꯁꯤꯔꯅꯤ. ꯑꯗꯨꯅ ꯑꯩ ꯅꯪꯉꯣꯟꯗ ꯋꯥ ꯑꯃ ꯍꯥꯏꯒꯦ. ꯃꯁꯤꯕꯨ ꯅꯪꯅ ꯌꯥꯔꯕꯗꯤ ꯅꯪꯒꯤ ꯑꯋꯥꯕ ꯄꯨꯟꯁꯤꯗꯣ ꯃꯔꯦꯛ ꯃꯍꯥꯎ ꯊꯣꯛꯅ ꯅꯨꯡꯉꯥꯏꯅꯕꯨ ꯍꯤꯡꯒꯅꯤ. ꯑꯀꯣꯟꯕꯒꯤ ꯋꯥꯍꯩꯁꯤꯗ ꯕꯣꯔꯁꯤꯡ ꯑꯗꯣ ꯋꯥꯈꯜꯗꯨꯗ ꯀꯔꯤꯒꯨꯝꯕ ꯑꯍꯣꯡꯕ ꯑꯃ ꯈꯜꯂꯛꯄꯒꯨꯝ ꯇꯧꯏ. ꯑꯗꯨꯒ ꯍꯥꯏꯔꯛꯏ, ꯀꯔꯝꯅ ꯅꯨꯡꯉꯥꯏꯕ? ꯀꯔꯝꯕ ꯊꯕꯛ? ꯅꯤꯄꯥꯗꯨꯅ ꯋꯥꯐꯝ ꯑꯁꯤ ꯅꯪ ꯀꯅꯥꯗꯁꯨ ꯍꯥꯏꯒꯅꯨꯀꯣ. ꯑꯩꯅ ꯅꯪꯒꯤ ꯅꯐꯝꯗ ꯂꯥꯏꯒꯤ ꯃꯇꯤꯛ ꯂꯩꯕ ꯂꯥꯏꯁꯣꯟ ꯀꯌꯥ ꯑꯃ ꯌꯥꯎꯕ ꯑꯔꯤꯕ ꯂꯥꯏꯔꯤꯛ ꯑꯃꯈꯛ ꯅꯪꯉꯣꯟꯗ ꯁꯤꯟꯅꯒꯦ. ꯂꯥꯏꯔꯤꯛ ꯑꯁꯤꯗ ꯌꯥꯎꯔꯤꯕ ꯄꯔꯤꯡ ꯑꯁꯤꯕꯨ ꯅꯪꯅ ꯅꯤꯡꯊꯤꯅ ꯈꯪꯗꯨꯅ ꯊꯕꯛ ꯑꯣꯏꯅ ꯄꯥꯡꯂꯕꯗꯤ ꯅꯪꯒꯤ ꯋꯥꯔꯤꯕ ꯄꯨꯟꯁꯤꯗꯣ ꯑꯗꯨꯛꯀꯤ ꯃꯇꯤꯛ ꯅꯨꯡꯉꯥꯏꯒꯅꯤ. ꯂꯥꯏꯔꯤꯛ ꯑꯁꯤ ꯅꯪꯒꯤ ꯆꯩꯔꯥꯛ ꯑꯁꯤꯒ ꯃꯍꯨꯠ ꯃꯔꯦꯡ ꯁꯤꯟꯅꯁꯤ. ꯅꯪꯕꯨ ꯀꯔꯤ ꯈꯟꯕꯒꯦꯅꯤ? ꯅꯨꯡꯉꯥꯏꯅ ꯍꯤꯡꯒꯗꯕ ꯄꯨꯟꯁꯤ ꯑꯣꯏꯔꯕꯗꯤ ꯃꯗꯨꯕꯨ ꯅꯪꯅ ꯁꯤꯖꯤꯟꯅꯗ꯭ꯔꯤꯕꯗꯤ ꯀꯔꯤꯒꯤꯅꯣ? ꯃꯗꯨꯕꯨ ꯁꯤꯖꯤꯟꯅꯔꯒ ꯅꯨꯡꯉꯥꯏꯅ ꯂꯩꯕ ꯌꯥꯗꯕ꯭ꯔꯥ? ꯏꯕꯨꯡꯉꯣ, ꯑꯩꯒꯤ ꯅꯨꯄꯤꯗꯣ ꯁꯥꯕꯣꯛꯇꯕꯤꯅꯤ. ꯑꯩꯅ ꯁꯥꯕꯣꯛꯇꯕ ꯂꯩꯀꯥꯏꯗꯨꯒꯤ ꯃꯍꯩꯗꯣ ꯑꯩꯅ ꯁꯤꯖꯤꯟꯅꯔꯨꯔꯕꯁꯨ, ꯂꯥꯏꯔꯤꯛꯇꯨꯒꯤ ꯃꯍꯩꯗꯣ ꯑꯩꯅ ꯁꯤꯖꯤꯟꯅꯔꯨꯔꯕꯁꯨ ꯑꯩꯉꯣꯟꯗꯗꯤ ꯀꯔꯤꯁꯨ ꯀꯥꯟꯅꯔꯣꯏꯅꯤ. ꯑꯔꯦꯝꯕꯗꯨꯃꯛ ꯇꯥꯔꯒꯅꯤ. ꯃꯤꯑꯣꯏꯕꯒꯤ ꯄꯨꯟꯁꯤꯅ ꯍꯤꯡꯅꯔꯤꯕꯁꯤ ꯃꯆꯥ ꯃꯁꯨ ꯃꯈꯣꯏꯒꯤꯗꯃꯛꯇꯅꯤ. ꯑꯩꯒꯤꯗꯤ ꯃꯗꯨ ꯂꯥꯏꯕꯛꯇ ꯇꯝꯂꯝꯗ꯭ꯔꯤ, ꯅꯥꯎꯔꯣꯟ ꯈꯥꯝꯂꯤ. ꯕꯣꯔꯁꯤꯡ ꯃꯨꯟꯅ ꯈꯟꯕ ꯌꯥꯕ ꯈꯜꯂꯒ ꯅꯤꯄꯥ ꯑꯗꯨꯅ ꯍꯥꯏꯔꯤꯕ ꯋꯥꯐꯝ ꯑꯗꯨꯅ ꯍꯣꯏ ꯍꯥꯏꯗꯨꯅ ꯌꯥꯔꯦ. ꯃꯄꯨꯟꯁꯤ ꯑꯗꯨ ꯋꯥꯃꯟꯈ꯭ꯔꯦ. ꯑꯗꯨꯝꯅ ꯂꯣꯛꯇꯥꯛ ꯏꯃꯥꯏ ꯇꯥꯔꯒ ꯂꯦꯝꯂꯩ ꯉꯥ ꯐꯥꯕ ꯑꯁꯤꯅꯗꯤ ꯄꯨꯟꯁꯤ ꯑꯗꯨ ꯐꯨꯒꯠꯀꯅꯤ ꯍꯥꯏꯕ ꯊꯥꯖꯗ꯭ꯔꯤ. ꯑꯗꯨꯅ ꯂꯥꯏꯒ ꯂꯥꯏꯔꯝ ꯆꯪꯗꯨꯅ ꯊꯕꯛ ꯑꯃꯨꯛ ꯄꯥꯡꯂꯒꯦ, ꯅꯨꯡꯉꯥꯏꯕ ꯐꯪꯕ꯭ꯔꯥ ꯌꯦꯡꯂꯒꯦ ꯈꯜꯂꯤ. ꯐꯔꯦ ꯗꯥꯗꯥ, ꯂꯥꯏꯔꯤꯛ ꯑꯗꯣ ꯅꯪꯅ ꯍꯣꯔꯦꯟ ꯃꯝꯁꯤꯜꯂꯛꯄ ꯃꯇꯝ ꯑꯗꯨꯋꯥꯏꯗ ꯂꯥꯏꯔꯦꯝꯕꯤ ꯆꯤꯡ ꯇꯝꯅ ꯄꯨꯔꯛꯎ. ꯃꯐꯝꯗꯨꯗ ꯑꯩ ꯉꯥꯏꯔꯝꯒꯦ. ꯅꯪꯅ ꯍꯨꯔꯥꯜꯂꯛꯄ ꯉꯥꯁꯤꯃꯗꯤ ꯑꯩꯅ ꯑꯌꯥꯝꯕ ꯂꯣꯏꯅ ꯂꯧꯍꯧꯔꯒꯅꯤ. ꯆꯠꯂꯣ ꯅꯪ. ꯑꯗꯨꯒ ꯀꯔꯤꯒꯨꯝꯕ ꯅꯪꯅ ꯍꯥꯏꯅꯈꯤꯕ ꯋꯥꯐꯝ ꯉꯥꯛꯇ꯭ꯔꯕꯗꯤ ꯅꯊ꯭ꯋꯥꯏꯗꯨ ꯃꯥꯡꯂꯦ ꯈꯪꯉꯨ. ꯅꯤꯄꯥꯗꯨꯒꯤ ꯇꯣꯡꯒꯣꯜꯗꯒꯤ ꯑꯆꯧꯕ ꯉꯥꯁꯤꯡ ꯈꯟꯗꯨꯅ ꯃꯥꯒꯤꯗ ꯍꯥꯞꯆꯤꯜꯂꯤ. ꯑꯗꯨꯒ ꯇꯣꯡꯒꯣꯜꯗꯨ ꯄꯤꯊꯣꯛꯈ꯭ꯔꯤ. ꯅꯤꯄꯥꯗꯣ ꯃꯊ꯭ꯋꯥꯏ ꯍꯤꯡꯂꯦ ꯈꯟꯗꯨꯅ ꯊꯨꯅ ꯌꯥꯡꯅ ꯃꯌꯨꯝ ꯃꯥꯏꯀꯩ ꯄꯥꯡꯈ꯭ꯔꯤ. ꯕꯣꯔꯁꯤꯡꯗꯣ ꯃꯌꯨꯝꯗ ꯍꯜꯂꯤ. ꯁꯥꯕꯣꯛꯇꯕ ꯅꯤꯄꯥꯗꯣ ꯇꯣꯡꯒꯣꯜ ꯑꯗꯨ ꯌꯦꯛ ꯃꯌꯨꯝ ꯇꯝꯅ ꯂꯥꯛꯏ. ꯀꯣꯟꯊꯣꯡꯗ ꯃꯍꯥꯛꯀꯤ ꯅꯨꯄꯤꯅ ꯉꯥꯏꯔꯝꯃꯤ. ꯃꯄꯨꯔꯣꯏꯕꯒꯤ ꯐꯥꯏꯒꯟꯗ ꯌꯥꯏꯔꯣꯡ ꯑꯃꯨꯟꯕ ꯀꯥꯏꯕꯒꯤ ꯁꯦꯀꯧ ꯁꯦꯀꯧ ꯁꯦꯛꯇꯨꯅ ꯆꯠꯄ ꯃꯇꯧ ꯑꯗꯨ ꯎꯔꯒ ꯃꯥꯒꯤ ꯅꯨꯄꯤꯗꯤ ꯃꯗꯨ ꯇꯣꯡꯒꯣꯜꯗ ꯉꯥꯌꯥꯝ ꯍꯥꯞꯄꯒꯤ ꯁꯦꯛꯂꯤꯕꯅꯤ ꯈꯟꯈ꯭ꯔꯦ. ꯇꯣꯡꯒꯣꯜ ꯂꯨꯝꯕꯅꯅꯤ ꯅꯤꯡꯗꯨꯅ ꯇꯣꯡꯒꯣꯜ ꯇꯥꯞ ꯄꯥꯏꯈ꯭ꯔꯦ. ꯁꯥꯎꯔꯥꯡꯅꯅ ꯍꯥꯏꯔꯛꯏ, ꯑꯩꯅ ꯉꯁꯥꯏꯗꯒꯤ ꯉꯀ꯭ꯔꯥ ꯉꯥꯏꯔꯤꯅꯤ. ꯈꯔ ꯊꯨꯅ ꯍꯜꯂꯛꯄ ꯌꯥꯗ꯭ꯔꯥ ꯍꯥꯏꯋꯥꯅꯤ. ꯑꯦꯟꯁꯥꯡ ꯊꯣꯡꯕ ꯍꯦꯛꯇ ꯊꯦꯡꯗꯣꯛꯈꯤꯒꯗꯧꯔꯤꯕꯅꯤ. ꯀꯔꯤꯒꯤ ꯑꯁꯨꯛ ꯀꯨꯏꯅ ꯆꯠꯄꯅꯣ ꯍꯥꯏꯋꯥꯅꯤꯗ. ꯑꯁꯨꯝꯅ ꯃꯁꯤꯜꯗ ꯀꯕꯣꯛ ꯄꯣꯛ ꯇꯣꯡꯒꯣꯜꯗ ꯊꯥꯡꯒꯠꯇꯨꯅ ꯌꯦꯡꯉꯤ. ꯀꯗꯥꯏ ꯉꯀ꯭ꯔꯥꯗꯤ ꯌꯥꯎꯗꯦꯅ. ꯉꯥꯊꯤ ꯉꯥꯀꯨꯞ ꯉꯥꯛꯇ ꯁꯤꯗꯦ. ꯅꯠꯇꯦ, ꯏꯄꯥꯛꯇꯒ ꯇꯥꯁꯤꯜꯂꯨꯗꯨꯅ ꯇꯣꯡꯒꯣꯜꯗꯒꯤ ꯉꯥꯁꯤꯡ ꯍꯥꯏꯗꯣꯛꯈ꯭ꯔꯕ ꯍꯥꯏꯋꯥꯅꯤ. ꯈꯨꯝꯂꯛꯏ ꯃꯄꯨꯔꯣꯏꯕꯅ. ꯉꯀ꯭ꯔꯥ ꯆꯥꯎꯈ꯭ꯔꯕ 2-3 ꯐꯥꯕꯅꯤ. ꯑꯗꯨꯛ ꯆꯥꯎꯕ ꯉꯀ꯭ꯔꯥꯗꯤ ꯏꯃꯥꯅ ꯄꯣꯛꯂꯤꯉꯩꯗꯒꯤ ꯎꯈꯤꯗ꯭ꯔꯤ. ꯑꯩꯗꯤ ꯈꯥꯛꯇꯨꯅ ꯊꯝꯕꯅꯤ. ꯈꯣꯏꯔꯣꯝꯒꯤ ꯅꯍꯥ ꯑꯃꯒ ꯀꯣꯛ ꯍꯦꯛ ꯌꯦꯡꯁꯤꯟꯅꯔꯨꯕꯗ ꯋꯥꯍꯩ ꯃꯇꯨꯡ ꯇꯥꯗ꯭ꯔꯤꯉꯩ ꯃꯥꯒꯤ ꯅꯨꯄꯤꯅ ꯅꯨꯡꯁꯤꯠꯀꯨꯝ ꯌꯥꯡꯅ ꯈꯨꯝꯂꯛꯏ. ꯀꯔꯤ? ꯈꯣꯏꯔꯣꯝꯒꯤ ꯉꯥꯌꯣꯟꯕꯤꯗ ꯈꯨꯗꯣꯜ ꯑꯣꯏꯅ ꯄꯤꯔꯝꯂꯦꯕ? ꯐꯩ ꯐꯩ, ꯅꯤꯄꯥ ꯅꯪ ꯈꯪꯒꯅꯤ. ꯉꯥꯌꯣꯟꯕꯤꯒ ꯅꯪꯒ ꯉꯥꯡꯅꯩ ꯍꯥꯏꯕꯁꯤ ꯀꯨꯏꯔꯕꯅꯤ. ꯃꯋꯥ ꯑꯗꯨꯅ ꯊꯅꯝꯕ ꯃꯅꯞ ꯃꯇꯤꯟ ꯏꯇꯩ ꯇꯩꯕ ꯃꯆꯥꯁꯤꯡꯗꯣ ꯆꯥꯕꯣꯛꯀꯦ ꯌꯣꯛꯀꯦ ꯈꯜꯂꯤꯅꯤꯅꯦ ꯅꯪ. ꯐꯩ, ꯉꯁꯤꯗꯤ ꯋꯥ ꯂꯣꯏꯊꯣꯛꯅꯁꯤ. ꯏꯄꯥꯝꯗ ꯆꯠꯂꯒꯦ ꯉꯁꯤꯗꯤ. ꯆꯥꯛ ꯆꯐꯨꯒ ꯊꯨꯒꯥꯏꯒꯦ. ꯉꯥꯌꯣꯟꯕꯤꯗ ꯄꯤꯔꯝꯂꯤ ꯀꯥꯏꯗꯅ ꯏꯆꯥ ꯄꯣꯛꯇꯤ ꯀꯥꯏꯅ ꯎꯁꯤꯠꯄꯤꯗ꯭ꯔꯦꯀꯣ ꯅꯪꯅ ꯑꯩꯁꯦ. ꯇꯁꯦꯡꯅ ꯃꯍꯥꯛꯀꯤ ꯅꯨꯄꯤ ꯑꯁꯤ
ꯁꯥꯕꯣꯛ ꯇꯥꯕꯒꯤ ꯍꯧꯅꯕꯤ ꯃꯄꯨꯔꯣꯏꯕꯕꯨ ꯂꯨꯅꯗꯤ ꯇꯧꯖꯩ, ꯀꯨꯞꯅ ꯁꯦꯟꯅꯖꯩ, ꯑꯇꯣꯞꯄ ꯀꯅꯥꯗ ꯃꯤꯠꯌꯦꯡ ꯀꯥꯔꯪ ꯂꯥꯟꯈ꯭ꯔꯕꯗꯤ ꯍꯥꯏꯗꯨꯅ ꯃꯊꯃꯣꯏ ꯑꯗꯨ ꯋꯥꯖꯕꯅꯤ꯫ ꯃꯁꯤꯒꯤ ꯄ꯭ꯔꯃꯥꯟ ꯍꯥꯏꯕꯕꯨ ꯃꯋꯥꯗ ꯍꯌꯤꯡ ꯇꯣꯡꯕꯗꯨ ꯐꯥꯎꯕ ꯐꯥꯔꯒ ꯍꯌꯤꯡ ꯂꯥꯕ꯭ꯔꯥ ꯑꯃꯣꯝꯂꯥ ꯍꯥꯏꯗꯨꯅ ꯃꯨꯟꯅ ꯌꯦꯡꯂꯤꯕꯅꯤ꯫ ꯈꯝꯕꯟꯕꯤꯅ ꯑꯃꯣꯝ ꯑꯣꯏꯔꯕꯗꯤ ꯍꯥꯠꯇꯣꯛꯂꯤꯕꯅꯤ꯫ ꯅꯤꯄꯥꯗꯨꯅ ꯃꯍꯥꯛꯀꯤ ꯅꯨꯄꯤꯒꯤ ꯃꯑꯣꯡ ꯃꯇꯧ ꯑꯗꯨ ꯊꯦꯝꯖꯤꯜꯂꯤ꯫ ꯉꯥ ꯀꯥꯔꯛꯄ ꯃꯇꯝꯗ ꯊꯦꯡꯅꯈꯤꯕ ꯊꯣꯛꯈꯤꯕꯁꯤꯡꯗꯣ ꯁꯤꯠ ꯅꯥꯟꯅ ꯂꯤꯗꯨꯅ ꯄꯥꯎ ꯇꯝꯃꯤ꯫ ꯄꯥꯎ ꯑꯗꯨ ꯇꯥꯕꯗ ꯅꯨꯄꯤ ꯑꯗꯨ ꯃꯃꯤꯠ ꯃꯅꯥ ꯂꯪꯈꯠꯂꯤ꯫ ꯅꯤꯄꯥꯗꯨꯅ ꯃꯈꯥ ꯇꯥꯏ, "ꯇꯨ ꯈꯖꯥꯏ ꯑꯁꯤ ꯌꯦꯡꯉꯨ, ꯅꯤꯄꯥꯗꯨꯅ ꯀꯤꯟꯅ ꯊꯤꯜꯂꯛꯂꯤꯕꯅꯤꯅꯦ꯫ ꯉꯥꯡꯁꯪ ꯉꯥꯡꯅ ꯈꯥꯝꯂꯒ ꯂꯩꯔꯤꯕꯁꯤ ꯃꯄꯨꯔꯣꯏꯕꯒꯤ ꯋꯥꯐꯝ ꯑꯗꯨ ꯃꯍꯥꯛ ꯊꯥꯖꯔꯤ꯫ ꯃꯄꯨꯔꯣꯏꯕꯅ ꯍꯥꯏꯔꯤꯕ ꯋꯥꯐꯝ ꯑꯗꯨꯁꯨ ꯍꯣꯏ ꯍꯥꯏꯗꯨꯅ ꯌꯥꯔꯤ꯫ ꯃꯝꯁꯤꯜꯂꯛꯄ ꯃꯇꯝ ꯑꯗꯨꯗ ꯅꯤꯄꯥꯗꯨꯅ ꯂꯩꯔꯣꯜ ꯆꯟꯗꯨꯅ ꯊꯝꯕ ꯊꯥꯔꯞ ꯇꯧꯕ ꯑꯃꯟꯕ ꯑꯔꯤꯕ ꯂꯥꯏꯔꯤꯛ ꯑꯗꯨ ꯂꯧꯊꯣꯛꯇꯨꯅ ꯊꯥꯡꯒ ꯇꯝꯅ ꯆꯠꯂꯤ꯫ ꯂꯥꯏꯔꯦꯝꯕꯤꯁꯤꯡꯒꯤ ꯆꯤꯡꯈꯣꯡꯗ ꯅꯤꯄꯥꯗꯨ ꯉꯥꯏꯗꯨꯅ ꯂꯩꯔꯝꯃꯤ꯫ ꯍꯥꯏꯅꯈꯤꯕꯒꯤ ꯃꯇꯨꯡ ꯕꯣꯔꯁꯤꯡ ꯑꯗꯨ ꯂꯥꯛꯇꯨꯅ ꯂꯥꯏꯔꯤꯛ ꯑꯗꯨ ꯂꯧꯔꯦ꯫ ꯑꯅꯤ ꯑꯗꯨ ꯑꯃꯨꯛ ꯀꯥꯏꯅꯔꯦ꯫ ꯕꯣꯔꯁꯤꯡꯅ ꯂꯥꯏꯔꯤꯛ ꯑꯗꯨꯕꯨ ꯃꯌꯨꯝꯒꯤ ꯊꯣꯡ ꯑꯗꯨ ꯍꯥꯡꯇꯣꯛ ꯆꯪꯉꯛꯏ꯫ ꯃꯆꯥ ꯑꯅꯤꯗꯤ ꯇꯨꯝꯅꯈ꯭ꯔꯦ꯫ ꯃꯥꯒꯤ ꯅꯨꯄꯤ ꯏꯕꯦꯜꯂꯩꯗꯤ ꯇꯨꯝꯂꯝꯗ꯭ꯔꯤ꯫ ꯃꯄꯨꯔꯣꯏꯕ ꯍꯜꯂꯛꯄ ꯉꯥꯏꯔꯝꯃꯤ꯫ "ꯑꯦ, ꯀꯔꯤꯒꯤ ꯂꯥꯏꯔꯤꯛꯅꯣ ꯄꯨꯕꯤꯔꯛꯂꯤꯕꯗꯨꯕꯣ?" ꯕꯣꯔꯁꯤꯡ ꯃꯥꯒꯤ ꯅꯨꯄꯤꯒꯤ ꯃꯅꯥꯛꯇ ꯐꯝꯊꯩ꯫ "ꯑꯩꯅ ꯍꯨꯔꯥꯟꯕ ꯅꯤꯄꯥ ꯑꯃꯗꯒꯤ ꯂꯧꯔꯨꯕꯅꯤ꯫ ꯑꯩꯈꯣꯏ ꯏꯃꯨꯡ ꯑꯁꯤ ꯋꯥꯃꯟꯈ꯭ꯔꯦ꯫ ꯑꯁꯨꯝꯅ ꯉꯥ ꯈꯔ ꯐꯥꯔꯒ ꯂꯩꯕ ꯑꯁꯤꯅꯗꯤ ꯂꯥꯏꯔꯕ ꯀꯣꯛꯍꯟꯒꯅꯤ ꯊꯥꯖꯗ꯭ꯔꯦ꯫ ꯑꯗꯨꯅ ꯂꯥꯏꯔꯕ ꯃꯔꯨꯞ ꯐꯨꯛꯅꯕ ꯎꯄꯥꯏ ꯊꯤꯔꯛꯄꯗ ꯂꯥꯏꯔꯤꯛ ꯑꯁꯤꯒꯤ ꯃꯇꯦꯡ ꯂꯧꯗꯕ ꯌꯥꯗ꯭ꯔꯦꯅꯦꯍꯦ." "ꯅꯠꯇꯦ, ꯂꯥꯏꯔꯤꯛꯁꯤꯕꯨ ꯀꯔꯤꯅꯣ? ꯑꯁꯤ ꯍꯥꯟꯅ ꯑꯃꯨꯛꯇ ꯍꯥꯏꯌꯨꯗꯣ." "ꯂꯥꯏꯔꯤꯛ ꯑꯁꯤꯗ ꯂꯥꯏꯒꯤ ꯂꯩꯋꯥ, ꯂꯥꯏꯔꯣꯟ ꯇꯤꯂꯣꯟ, ꯃꯥꯏ ꯑꯀꯟꯕ ꯀꯌꯥ ꯑꯃ ꯌꯥꯎꯔꯤ꯫ ꯃꯥꯏꯁꯤꯡ ꯑꯁꯤꯕꯨ ꯁꯤꯖꯤꯟꯅꯗꯨꯅ ꯑꯩꯈꯣꯏ ꯇꯔꯦꯠ ꯁꯦꯟꯖꯥ ꯇꯥꯟꯗꯕ ꯌꯥꯗꯦ꯫ ꯊꯧꯔꯝ ꯑꯁꯤꯕꯨ ꯑꯩ ꯏꯁꯥꯃꯛꯅ ꯄꯥꯡꯂꯒ ꯅꯤꯡꯂꯤ." "ꯑꯁꯨꯝꯕ ꯑꯐꯕ ꯃꯍꯩꯗꯤ ꯈꯛ ꯑꯣꯏꯔꯝꯂꯣꯏꯅꯤ ꯃꯗꯣ꯫ ꯅꯠꯇꯦ, ꯃꯗꯨꯕꯨ ꯇꯧꯔꯒ ꯀꯣꯟꯅ ꯑꯋꯥꯕ ꯀꯌꯥ ꯅꯪꯂꯕꯗꯤ ꯀꯝꯗꯧꯕ? ꯑꯃꯨꯛꯇ ꯋꯥꯈꯜ ꯍꯥꯟꯅ ꯈꯟꯈꯣꯀꯣ꯫ ꯇꯧꯅꯤꯡꯉꯤ ꯍꯥꯏꯗꯨꯅ ꯍꯦꯛꯇ ꯇꯍꯥ ꯇꯍꯥ ꯇꯧꯈꯤꯅꯨ." "ꯑꯩꯁꯨ ꯈꯜꯂꯤꯕꯅꯤ, ꯉꯁꯤꯒꯤ ꯅꯨꯃꯤꯠ ꯆꯨꯞꯄ ꯁꯤꯃ ꯈꯜꯂꯕꯅꯤ꯫ ꯊꯕꯛ ꯑꯁꯤ ꯇꯧꯗꯨꯅ ꯃꯇꯝ ꯈꯔ ꯌꯦꯡꯂꯁꯤ꯫ ꯑꯩꯈꯣꯏꯗ ꯀꯥꯟꯅꯕ ꯑꯣꯏꯔꯕꯗꯤ ꯑꯗꯨꯃꯛ ꯃꯈꯥ ꯇꯥꯅ ꯇꯧꯁꯤ꯫ ꯑꯗꯨꯒ ꯑꯃꯥꯡꯕ ꯀꯥꯟꯅꯗꯕ ꯑꯣꯏꯔꯒꯅ ꯍꯦꯛꯇ ꯇꯣꯛꯁꯤ꯫ ꯁꯤ ꯀꯩꯁꯨ ꯇꯧꯔꯣꯏꯁꯤ." "ꯑꯩꯗꯤ ꯈꯪꯗ꯭ꯔꯦ꯫ ꯃꯈꯣꯏ ꯃꯄꯥꯅ ꯐꯒꯅꯤ ꯈꯟꯕꯗꯣ ꯑꯗꯨꯃꯛ ꯇꯧꯕꯤꯔꯣ꯫ ꯑꯐꯕꯇ ꯑꯣꯏꯌꯣ ꯁꯤꯅꯤ ꯑꯩꯒꯤꯗꯤ." ꯃꯁꯤꯒꯤ ꯃꯇꯨꯡ ꯅꯨꯃꯤꯠꯁꯤꯗꯒꯤ ꯍꯧꯅ ꯑꯃꯟꯕ ꯂꯥꯏꯔꯤꯛ ꯑꯁꯤꯕꯨ ꯄꯥꯕ ꯍꯧꯔꯦ꯫ ꯃꯍꯩ ꯀꯌꯥ ꯇꯝꯁꯤꯜꯂꯤ꯫ ꯆꯪꯈꯣꯅ ꯄꯥꯖꯩ, ꯃꯃꯨꯠ ꯇꯥꯅꯕ ꯍꯣꯠꯅꯖꯩ꯫ ꯑꯁꯨꯝ ꯄꯥꯔꯛꯄꯅ ꯂꯥꯏꯔꯤꯛ ꯑꯗꯨꯒꯤ ꯑꯔꯣꯏꯕ ꯁꯔꯨꯛ ꯌꯧꯔꯛꯂꯤ꯫ ꯑꯔꯣꯏꯕ ꯁꯔꯨꯛ ꯑꯁꯤꯗꯅ ꯃꯌꯥꯝꯗꯒꯤ ꯈꯖꯤꯛ ꯇꯣꯉꯥꯟꯕ ꯋꯥꯔꯤ ꯑꯃꯈꯛ ꯌꯥꯎꯔꯝꯃꯤ꯫